ꯋꯥꯔꯕꯅꯤꯅ ꯃꯥꯁꯦ ꯄꯣꯊꯥ ꯄꯣꯊꯥ ꯁꯪ ꯂꯩꯔꯦ ꯍꯥꯏꯕ꯫ ꯇꯔꯕꯨꯖꯁꯦ ꯃꯅꯨꯡꯗ ꯕꯣꯠ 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 ꯂꯥꯎꯔ ꯐꯠꯇꯅ ꯂꯩꯔꯝꯃꯦ꯫ ꯑꯗꯩ ꯇꯁꯦꯡꯅ ꯑꯩꯈꯣꯏꯗꯤ ꯌꯥꯎꯗꯦꯀꯣ ꯁꯨꯃꯥꯏꯅ ꯇꯧꯕꯁꯦ ꯄꯥꯝꯖꯗꯕꯒꯤ꯫ ꯑꯗ ꯀꯔꯤꯅꯣ ꯌꯦꯛꯀꯦ ꯇꯧꯔꯝꯃꯤꯁꯤꯅ? ꯀꯔꯤꯅꯣ? ꯀꯩꯅꯣ, ꯀꯩ ꯌꯦꯛꯇꯣꯏ ꯇꯧꯔꯝꯃꯤꯅꯦ? ꯑꯗꯨ ꯀꯩꯗꯧꯕꯩ ꯅꯉꯣꯟꯗ ꯍꯥꯏꯗꯣꯏꯅꯣ? ꯑꯩꯅ ꯇꯧꯗꯣꯏꯁꯦ ꯀꯩꯅꯣ? ꯁꯤ ꯅꯪꯅꯗꯤ ꯇꯧꯁꯨ ꯇꯧꯅꯤꯡꯗꯦ, ꯑꯩꯅ ꯂꯣꯏ ꯇꯧꯅꯕ ꯊꯕꯛ ꯇꯧꯍꯜꯂꯦ꯫ ꯅꯆꯥꯒꯤ ꯁꯝꯃꯔ ꯚꯦꯀꯦꯁꯟꯒꯤ ꯍꯣꯝꯋꯥꯛꯁꯦ ꯑꯩꯅ ꯑꯣꯏꯅ ꯀꯥꯔꯒꯦ꯫ ꯅꯪꯅ ꯑꯣꯏꯅ ꯀꯥꯗꯣꯔꯕ? ꯀꯥꯗꯣꯔꯦ꯫ ꯃꯆꯥꯅ ꯁꯣꯝꯗ she is enjoying. ꯁꯤ ꯃꯥꯅ ꯌꯦꯡꯉꯨꯁꯤ꯫ ꯃꯃꯥꯅ ꯁꯣꯝꯗ ꯃꯥꯒꯤ ꯍꯣꯝꯋꯥꯛ, ꯑꯗꯨꯒ ꯃꯆꯥꯅ ꯁꯣꯝꯗ ꯃꯥꯒꯤ ꯍꯣꯝꯋꯥꯛ꯫ ꯁꯤꯅꯤꯁꯦ꯫ ꯌꯥꯝ ꯍꯦꯜꯂꯦ ꯍꯥꯏꯕ, ꯂꯥꯏꯔꯤꯛ ꯇꯧꯁꯦ ꯇꯧꯋꯦ, ꯂꯥꯏꯔꯤꯛ ꯇꯧꯁꯦꯁꯨ ꯌꯥꯈꯤꯗ꯭ꯔꯦ꯫ ꯍꯧꯖꯤꯛꯅ ꯀ꯭ꯂꯥꯁ 1 ꯀꯥꯈꯠꯂꯛꯄꯩꯔꯥ ꯈꯪꯗꯦ, ꯃꯃꯥꯁꯨ ꯂꯣꯏ ꯋꯥ ꯂꯩꯔꯦ ꯍꯥꯏꯕ꯫ ꯁ꯭ꯀꯨꯜꯅ ꯃꯥꯅ ꯀꯥꯕ, ꯂꯥꯏꯔꯤꯛꯅ ꯃꯃꯥꯅ ꯑꯣꯏꯅ ꯇꯧ ꯂꯩꯔꯦ꯫ ꯁꯤꯅꯤ ꯑꯉꯥꯡꯒꯤ꯫ ꯅꯪꯁꯨꯅꯦ, ꯅꯪꯅ ꯑꯉꯥꯡ, ꯅꯪꯅ ꯅꯣꯡꯃꯇ ꯇꯧꯁꯦꯅ ꯍꯥꯏꯗꯕꯒꯤ ꯃꯥ ꯅꯨꯡꯉꯥꯏꯔꯤꯅꯦ꯫ ꯁꯥꯡꯈ꯭ꯔꯕ ꯁꯝꯃꯔ ꯚꯦꯀꯦꯁꯟꯁꯦ ꯇꯧꯒꯦꯁꯨ ꯌꯥꯗꯦ꯫ ꯅꯛꯁꯜꯂꯀꯥꯟꯗ ꯑꯩ ꯈꯛꯇ ꯋꯥꯍꯜꯂꯦ꯫ ꯀꯩ ꯀꯩꯅꯣ ꯌꯦꯛꯇꯣꯏꯅꯦꯁꯦ ꯈꯪꯉꯕ꯭ꯔꯣ? ꯀꯩ ꯀꯩꯅꯣ? ꯐꯦꯃꯤꯂꯤ ꯇ꯭ꯔꯤ ꯍꯥꯏꯌꯦꯕꯀꯣ꯫ ꯐꯦꯃꯤꯂꯤ ꯇ꯭ꯔꯤ ꯌꯦꯛꯇꯣꯏꯒꯤ ꯇꯧꯔꯤꯅꯦ꯫ ꯐꯦꯃꯤꯂꯤ ꯇ꯭ꯔꯤꯁꯦ ꯑꯅꯤꯅꯦ꯫ ꯑꯅꯤ ꯊꯣꯛꯅ, ꯑꯃꯅ ꯁꯕꯖꯦꯛ ꯁꯕꯖꯦꯛꯀꯤ ꯍꯥꯏꯇꯥꯔꯦꯅꯦꯀꯣ꯫ ꯑꯗ ꯌꯦꯛꯄ ꯍꯧꯔꯤꯁꯦ ꯁꯤ ꯌꯦꯛꯑꯝꯗꯥꯏꯒꯤ ꯁꯤ꯫ ꯍꯥꯟꯅ ꯈꯤꯇꯪ ꯔꯐ ꯑꯣꯏꯅ ꯌꯦꯛꯄ ꯍꯧꯕꯤꯔꯀꯥꯟꯗ ꯃꯥꯅ ꯃꯈꯨꯠ ꯆꯨꯝꯍꯜꯂꯒ ꯌꯦꯛꯅꯕꯩ ꯇꯧꯕꯅꯦ꯫ ꯑꯩꯅ ꯄꯨꯔꯥ ꯑꯩꯈꯣꯏꯅ ꯀꯩꯅꯣ ꯊꯝꯃꯒ, ꯗꯣꯠ ꯗꯣꯠ ꯊꯝꯃꯒ ꯃꯥꯅ ꯑꯣꯏꯅ ꯃꯈꯨꯠ ꯆꯨꯝꯍꯜꯂꯒ ꯇꯧꯍꯜꯂꯛꯀꯗꯣꯏꯅꯦꯕ꯫ ꯍꯥꯏꯐꯦꯠꯇꯪ ꯑꯩꯅ ꯔꯥꯎꯟ ꯔꯐꯇꯣ꯫ ꯔꯐ ꯑꯣꯏꯅ ꯃꯉꯣꯟꯗ ꯁꯨꯃꯥꯏꯅꯅꯤ ꯍꯥꯏꯕꯗꯨꯃ ꯈꯪꯅꯕꯩꯗꯃꯛꯇ ꯇꯧꯒꯦ ꯇꯧꯕꯅꯦ꯫ ꯑꯗꯨꯒ ꯃꯥꯅ ꯇꯧꯍꯟꯒꯦ ꯇꯧꯕ ꯑꯅꯤꯅꯤꯗꯅꯀꯣ꯫ ꯑꯗꯩ ꯑꯃꯅ ꯍꯥꯎꯁ ꯁꯦꯝꯅꯤ ꯍꯥꯏꯕ ꯅꯠꯇ꯭ꯔꯣ? ꯍꯥꯎꯁ, ꯑꯩꯈꯣꯏ ꯍꯥꯎꯁ ꯌꯨꯝꯖꯥꯎ ꯍꯥꯏꯕ꯫ ꯃꯩꯇꯩ ꯌꯨꯝꯖꯥꯎ꯫ ꯃꯩꯇꯩ ꯌꯨꯝꯖꯥꯎꯒꯤ ꯃꯑꯣꯡꯗ ꯃꯣꯏ ꯁ꯭ꯀꯨꯜꯗ ꯍꯥꯎꯁꯀꯤ ꯀꯩꯅꯣ ꯄꯨꯈꯠꯂꯛꯑꯣ ꯍꯥꯏꯌꯦꯕꯀꯣ꯫ ꯍꯥꯎꯁ ꯁꯦꯝꯃꯒ ꯄꯨꯈꯠꯂꯛꯑꯣ ꯍꯥꯏꯕ, ꯀꯥꯔꯗꯕꯣꯔꯗꯅ ꯁꯦꯝꯃꯒ꯫ ꯀꯥꯔꯗꯕꯣꯔꯗ ꯂꯩꯕꯁꯤꯡꯁꯤꯒꯤ ꯑꯗꯨꯅ ꯑꯊꯥꯕꯁꯤꯅ ꯁꯦꯝꯃꯒ ꯑꯗꯨꯁꯨ ꯃꯩꯇꯩ ꯌꯨꯝꯖꯥꯎꯒꯤ ꯃꯑꯣꯡꯗ ꯁꯥꯔꯒꯦ ꯇꯧꯕꯅꯦ꯫ ꯑꯗꯣ ꯑꯗꯨ ꯂꯣꯏꯔꯒ ꯌꯦꯡꯍꯜꯂꯒꯦ꯫ ꯁꯥꯗꯣꯏꯁꯦ ꯃꯥ ꯈꯛꯇꯗꯤ ꯍꯩꯇꯕꯅꯤꯅ ꯑꯩꯈꯣꯏꯅ ꯑꯗꯨꯝ ꯇꯥꯛꯄ ꯁꯥꯔꯛꯑꯣ ꯍꯥꯏꯁꯦ ꯃꯃꯥ ꯃꯄꯥꯗ ꯁꯥꯔꯛꯑꯣ ꯍꯥꯏꯕꯅꯤꯗ꯫ ꯃꯥꯅꯦ, ꯃꯥꯅꯗꯤ ꯀꯩꯝ ꯍꯩꯔꯣꯏ꯫ ꯑꯁꯦꯡꯕꯩꯗꯤ ꯃꯣꯏꯅꯒ ꯍꯣꯝꯋꯥꯛꯅꯤ ꯑꯗꯨ ꯇꯧꯔꯛꯎ ꯍꯥꯏꯔꯤꯁꯦ ꯍꯥꯏꯕꯩ ꯋꯥꯅꯤ꯫ ꯍꯣꯏ, ꯁꯤꯕꯨꯗꯤ ꯃꯊꯛꯇ ꯌꯦꯜꯂꯅꯤ, ꯑꯗꯨꯒ ꯉꯁꯥꯏꯒꯤ ꯌꯨꯝꯒ ꯁꯦꯝꯃꯧ ꯈꯣꯠꯂꯧ ꯀꯥꯏ ꯍꯥꯏꯕꯗꯨꯕꯨꯗꯤ ꯑꯩꯈꯣꯏꯅ ꯁꯦꯝꯃꯣ ꯍꯥꯏꯕꯅꯦꯕ꯫ ꯑꯩꯈꯣꯏꯗ ꯊꯕꯛ ꯄꯤꯔꯛꯄꯅꯦ ꯍꯥꯏꯇꯥꯔꯦ꯫ ꯁ꯭ꯀꯨꯜꯅ ꯑꯉꯥꯡꯗꯤ ꯄꯨꯔꯥ ꯍꯣꯝꯋꯥꯛ ꯄꯤꯔꯛꯏꯁꯦ꯫ ꯌꯥꯔꯣꯏꯗꯕ ꯍꯥꯏꯇꯥꯔꯦꯀꯣ꯫ ꯑꯉꯥꯡꯗꯤ ꯍꯩꯔꯣꯏꯕ꯫ ꯑꯗꯨꯒꯤ ꯑꯥꯏꯗꯤꯌꯥꯗꯣ ꯆꯠꯄ ꯈꯣꯠꯄ, ꯀꯃꯥꯏꯅ ꯁꯦꯞꯄ, ꯀꯔꯝꯕ ꯁꯦꯞꯇ ꯌꯨꯝꯁꯦ ꯑꯣꯏꯍꯟꯗꯣꯏꯅꯣ ꯍꯥꯏꯕ ꯈꯪꯕ ꯅꯠꯇꯦꯕ꯫ ꯍꯣꯏ, ꯑꯗꯨꯕꯨ ꯇꯧꯔꯀꯥꯟꯗ, ꯑꯩꯈꯣꯏꯅ ꯇꯧꯕ ꯄꯣꯠꯇꯣ ꯃꯥꯁꯨ ꯎꯔꯀꯥꯟꯗ, ꯑꯥꯏꯗꯤꯌꯥꯗꯣ ꯄꯤꯔꯀꯥꯟꯗ ꯃꯥꯁꯨ ꯍꯩꯖꯅꯕꯩ ꯋꯥꯔꯤꯅꯤꯗ꯫ ꯃꯥꯅꯦ, ꯃꯥꯅꯦ꯫ ꯌꯦꯡꯍꯟꯗꯣꯏꯅꯦ, ꯀꯩꯅꯣꯕꯨꯗꯤ ꯇꯧꯕ ꯅꯠꯇꯕ꯫ ꯊꯕꯛ ꯃꯥꯁꯨ ꯌꯦꯡꯉꯨ, ꯊꯕꯛ ꯍꯥꯏꯕꯁꯦ ꯃꯥꯁꯨ ꯊꯕꯛꯄꯨꯗꯤ ꯆꯤꯜꯂꯤꯗ ꯍꯥꯏꯕ ꯋꯥꯅꯤ, ꯏꯆꯥꯁꯨ ꯊꯕꯛꯄꯨꯗꯤ ꯇꯨ ꯃꯥꯁꯨ ꯂꯦꯞꯄꯣꯟꯇꯦ꯫ ꯊꯕꯛꯄꯨꯗꯤ ꯑꯗꯨꯗ ꯁ꯭ꯀꯨꯜꯅ ꯍꯥꯏꯔꯛꯄꯗꯣ ꯇꯧꯕ ꯇꯧꯗꯕꯗꯨꯅ ꯑꯃꯅꯤ, ꯑꯗꯣ ꯃꯥꯏ ꯊꯕꯛꯁꯨ ꯑꯗꯨꯝ ꯆꯤꯟꯖꯩꯌꯦꯕ ꯃꯥꯁꯨ ꯀꯣ꯫ ꯃꯥꯁꯨ ꯃꯊꯟꯇ ꯂꯩꯕꯅꯤꯅ ꯃꯊꯟꯇ ꯑꯗꯨꯝ ꯁꯥꯟꯅꯗꯅ, ꯃꯁꯤꯅ ꯂꯣꯟꯗꯅ, ꯃꯁꯤꯗꯩꯁꯤꯗ ꯗꯨꯀꯥꯟ ꯐꯝꯗꯅ, ꯑꯗꯨ ꯇꯧ ꯏꯟꯖꯥꯡ ꯊꯣꯡꯗꯅ, ꯆꯥꯛ ꯊꯣꯡꯗꯅ꯫ ꯃꯥꯁꯦ ꯁꯣꯝꯗ ꯁꯦ ꯆꯝꯅꯒ ꯅꯠꯇꯦ ꯃꯥꯅ ꯁꯥꯟꯅꯔꯤꯁꯦ꯫ ꯐ꯭ꯔꯤ ꯂꯩꯇꯦꯀꯣ ꯍꯧꯖꯤꯛ꯫ ꯁꯦ ꯅꯝꯃꯒꯅꯤ ꯃꯥꯅ ꯇꯧꯔꯤꯁꯦ ꯁꯦ꯫ ꯕꯕꯥ꯫ Dad, can you put the camera there? I will wash your soap. ꯀꯅꯥꯝꯇ ꯐ꯭ꯔꯤ ꯂꯩꯇꯦ ꯑꯩꯈꯣꯏ ꯁꯤꯗꯩꯁꯤꯗ, ꯑꯩꯈꯣꯏ ꯏꯃꯨꯡꯗ ꯐ꯭ꯔꯤꯗ ꯀꯅꯥꯝ ꯂꯩꯇꯦ꯫ ꯅꯝꯕꯤꯅꯕ ꯂꯩꯇꯕ ꯈꯛꯇꯅꯤ, ꯅꯝꯕꯤꯅꯕ ꯏꯁꯥ ꯏꯁꯥꯅ ꯂꯣꯏ ꯇꯧꯖꯔꯦ꯫ I messed up everything. ꯑꯗꯨꯅꯦ꯫ ꯍꯧꯖꯤꯛ ꯗ꯭ꯔꯣꯌꯤꯡ ꯍꯧꯔꯦ꯫ ꯕꯦꯝꯃꯅ ꯃꯃꯤꯅ ꯍꯥꯏꯐꯦꯠ ꯌꯦꯛꯈꯤꯕ ꯇꯥꯛꯄꯤꯈꯤꯕꯗꯨ ꯃꯇꯨꯡ ꯏꯟꯅ ꯃꯥꯅ ꯑꯃꯨꯛ ꯍꯧꯖꯔꯦ, ꯌꯦꯛꯄ ꯍꯧꯔꯛꯑꯦ꯫ ꯏꯆꯥ ꯍꯩꯔꯕꯅꯤ, ꯌꯦꯡꯒꯦꯁꯦ, ꯌꯦꯡꯉꯁꯦ꯫ ꯇꯧꯔꯣ, ꯇꯧꯔꯣ, ꯍꯥꯏ ꯇꯧꯔꯁꯦ ꯑꯝꯇ, ꯍꯥꯏ ꯇꯧꯔꯣ꯫ ꯍꯥꯏ꯫ ꯁꯦ ꯑꯝꯇ ꯌꯦꯡꯒꯦꯁꯦ, ꯏꯆꯥꯅ ꯌꯦꯛꯄꯗꯣ꯫ ꯀꯗꯥꯏ? ꯑꯣ, ꯒ꯭ꯔꯥꯁꯀꯁꯦ ꯍꯩꯔꯦꯅꯦꯍꯦ, ꯃꯌꯦꯛ ꯌꯥꯝ ꯁꯦꯡꯅ ꯌꯦꯛꯄ ꯍꯩꯔꯛꯑꯦꯅꯦ꯫ ꯇꯧꯔꯣ, ꯇꯧꯔꯣ꯫ ꯗ꯭ꯔꯣꯌꯤꯡ ꯇꯧ ꯍꯥꯏꯔꯒ ꯀꯔꯤꯅꯣ ꯁꯛꯏꯕ ꯏꯁꯩꯗꯨꯕꯣ? ꯍꯧꯖꯤꯛꯀꯥꯟꯒꯤ ꯀꯔꯤꯅꯣ ꯈꯪꯗꯦ꯫ Cappuccino, Berahino, cappuccino, oh, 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 oh. Berahino, cappuccino, assassino. ꯑꯁ, ꯀꯔꯤ ꯃꯔꯣꯟꯅꯣ ꯑꯗꯨꯗꯤ, ꯏꯕꯦꯝꯃ? Hi guys, I'm doing, my drawing is done. ꯂꯣꯏꯔꯕ? ꯑꯣ, ꯌꯥꯝ ꯐꯖꯔꯦꯅꯦ꯫ I'm just gonna do this. ꯐꯖꯅ ꯁꯪꯉꯣꯀꯣ꯫ Yeah. ꯁꯪꯕꯒꯁꯦ ꯐꯖꯅꯕꯨꯗꯤ ꯍꯩꯖꯗ꯭ꯔꯤ, ꯑꯗꯨꯕꯨ ꯈꯖꯤꯛ ꯈꯖꯤꯛꯇꯤ ꯍꯩꯖꯔꯝꯃꯤꯅ ꯃꯥꯅ ꯉꯝꯖꯕ ꯊꯥꯛꯇ ꯍꯣꯠꯅꯖꯔꯦ꯫ ꯑꯗ ꯁꯤꯗ ꯃꯣꯏꯅ ꯐꯦꯃꯤꯂꯤ ꯇ꯭ꯔꯤ ꯍꯥꯏꯔꯕꯅꯤꯅ ꯐꯣꯇꯣꯁꯦ ꯅꯞꯇꯣꯏꯅꯦꯕꯀꯣ꯫ By cutting it because it needs to fit the circle. It's gonna fit the circle sometimes. Family ꯇ꯭ꯔꯤꯅꯤ ꯍꯥꯏꯕꯅꯤꯅ ꯃꯌꯥꯝ ꯐꯣꯇꯣꯁꯦ ꯌꯦꯡꯉꯣ, ꯊꯥꯏꯅꯒꯤꯅꯦ꯫ The lower. ꯊꯥꯏꯅꯒꯤ ꯑꯩꯒꯤ ꯃꯁꯛꯇꯣ ꯌꯦꯡꯉꯣ꯫ ꯇ꯭ꯔꯦꯅꯤꯡ ꯇꯧꯔꯨꯕ ꯂꯣꯏꯔꯛꯄꯒꯤ ꯐꯣꯇꯣꯅꯦ꯫ ꯑꯗꯨꯒ ꯁꯤꯅ ꯃꯄꯥꯅꯤ, ꯃꯄꯥꯁꯨ ꯐꯖꯅ ꯍꯥꯒꯠꯂꯛꯄ ꯃꯇꯝꯒꯤꯅꯤ꯫ ꯏꯆꯥꯅ ꯅꯔꯁꯔꯤ ꯀꯥꯕ ꯍꯧꯔꯛꯄꯒꯤ ꯃꯁꯛꯅꯤ꯫ ꯂꯣꯏꯔꯦ, ꯉꯥꯡꯅ ꯉꯝꯗ꯭ꯔꯦ꯫ ꯑꯩꯅ ꯍꯥꯏꯐꯦꯠꯇꯪꯗꯤ ꯃꯑꯣꯡꯁꯤ ꯍꯥꯏꯐꯦꯠꯇꯪꯗꯤ ꯑꯩꯅ ꯔꯐ ꯑꯣꯏꯅ ꯌꯦꯛꯄꯤꯔꯦ, ꯑꯗꯨꯒ ꯃꯥꯅ ꯑꯃꯨꯛ ꯍꯟꯖꯟꯅ ꯃꯊꯛꯇ ꯑꯃꯨꯛ ꯂꯥꯌꯔ ꯑꯃꯨꯛ ꯇꯧꯍꯜꯂꯒ, ꯈꯔ ꯁꯦꯡꯅ ꯇꯧꯍꯜꯂ ꯃꯇꯨꯡꯗ ꯀꯂꯔꯁꯦ ꯑꯃꯨꯛ ꯊꯥꯍꯟꯕꯅꯦ꯫ ꯀꯂꯔꯁꯦ ꯑꯉꯥꯡꯅꯤꯅ ꯐꯖꯅ ꯇꯧꯕꯗꯤ ꯍꯩꯇꯦ, ꯁꯨꯃꯥꯏꯅ ꯈꯔ ꯇꯧꯔꯦ ꯍꯥꯏꯇꯥꯔꯦ꯫ ꯐꯣꯇꯣꯁꯦ ꯅꯞꯄꯁꯤ ꯂꯥꯛꯑꯣ꯫ Hi, Mom, look, I'm sticking the pictures. ꯅꯞꯄ ꯍꯧꯔꯕ? But other ones are not ꯅꯞꯄꯤꯡ yet. ꯍꯣꯏ, ꯑꯅꯤꯗꯨꯗꯤ ꯌꯥꯝ ꯍꯟꯖꯟ ꯍꯟꯖꯟ ꯀꯩꯅꯣ ꯇꯧꯁꯟꯒꯅꯨ, ꯐꯨꯖꯟꯒꯅꯨ꯫ ꯅꯞꯄꯁꯤ ꯕꯦꯝꯃ ꯅꯞꯄ ꯂꯣꯏꯔꯦ꯫ ꯀꯃꯥꯏꯅ ꯅꯞꯀꯅꯤ, ꯀꯃꯥꯏꯅ ꯇꯧꯒꯅꯤ ꯍꯥꯏꯕꯗꯨꯃꯗꯤ ꯃꯁꯥꯗ ꯈꯪꯍꯟꯗꯦꯕ꯫ ꯇꯧꯔꯛꯀꯅꯨ, ꯇꯞꯅ꯫ ꯌꯥꯔꯦ, ꯌꯥꯔꯦ, ꯌꯥꯔꯦ꯫ ꯌꯥꯔꯦ꯫ ꯁꯤ ꯄꯥꯏ, ꯁꯤ ꯄꯥꯏ, ꯑꯝꯇ ꯄꯥꯏ꯫ ꯅꯞꯄꯣ꯫ ꯊꯝꯃꯣ, ꯊꯝꯃꯣ, ꯍꯥꯟꯅ ꯊꯝꯃꯣ꯫ Just keep it. ꯑꯗꯨꯒ ꯁꯦꯝꯃꯣ, ꯁꯦꯝꯃꯣ꯫ ꯑꯩꯅ ꯁꯦꯝꯃꯣ, ꯁꯦꯝꯃꯣ꯫ ꯅꯝꯃꯣ, ꯇꯞ ꯇꯧ꯫ ꯌꯥꯔꯦ, ꯌꯥꯔꯦ꯫ ꯂꯣꯏꯔꯦ꯫ ꯑꯗꯣ ꯁꯤ ꯃꯇꯥꯏ ꯃꯇꯥꯏꯁꯦ ꯀꯂꯔ ꯇꯧꯁꯜꯂꯣ ꯁꯨꯃꯥꯏꯅ, ꯁꯨꯃꯥꯏꯅ꯫ ꯁꯨꯃꯥꯏꯅ ꯍꯦꯟꯗꯣꯛꯑ ꯂꯩꯍꯧꯕꯁꯦ ꯁꯨꯃꯥꯏꯅ ꯁꯪꯖꯟꯒꯗꯣꯏꯕ꯫ My family tree. ꯑꯗꯨꯒ ꯁꯤꯗ ꯃꯥꯏ ꯃꯃꯤꯡ ꯃꯊꯛꯇ ꯂꯝꯖꯤꯡꯕꯤ ꯊꯥꯒꯗꯕ꯫ ꯀ꯭ꯂꯥꯁ ꯑꯗꯨꯗꯣ ꯈꯪꯗꯕ ꯅꯠꯇ꯭ꯔꯗꯤ ꯃꯤꯅ ꯃꯤꯛꯁ ꯇꯧꯅꯈꯤꯗꯣꯏꯅꯤ, ꯈꯪꯍꯧꯔꯣꯏ꯫ ꯃꯁꯥ ꯃꯁꯥꯒꯤꯅꯤꯅ ꯃꯁꯥ ꯃꯁꯥ ꯃꯃꯤꯡ ꯊꯥꯗꯣꯏꯅꯦꯕꯀꯣ꯫ ꯐꯖꯅ ꯍꯥꯡꯉ ꯍꯥꯡꯉ ꯂꯩꯕꯗꯣ ꯐꯖꯅ ꯀꯂꯔ ꯇꯧꯁꯜꯂꯣ꯫ ꯑꯦꯔꯤꯌꯥꯗꯁꯨ, ꯅꯪꯒꯤ ꯑꯦꯔꯤꯌꯥꯗꯁꯨ ꯍꯥꯡꯉ ꯂꯩꯔꯦ꯫ ꯃꯁꯝ ꯈꯨꯄꯨꯟꯒꯁꯤꯗꯤ ꯂꯩꯁꯥꯕꯤ ꯃꯆꯥ ꯃꯥꯜꯂꯦꯍꯦ ꯏꯆꯥꯁꯦ꯫ ꯑꯩ ꯏꯆꯥꯁꯤꯕꯨ ꯃꯁꯛꯀꯁꯦ ꯐꯖꯔꯤ ꯄꯣꯠꯅꯤꯅꯦ꯫ ꯐꯥꯏꯜꯁꯤꯗ ꯍꯥꯞꯇꯧꯅꯤꯀꯣ ꯁꯦ꯫ ꯀꯗꯥ? ꯁꯤꯗ꯫ ꯃꯥꯏ ꯐꯥꯏꯜꯗꯨꯗ꯫ ꯁꯤꯗꯩꯁꯤꯗ꯫ ꯁꯤꯁꯨ ꯃꯥꯏ ꯐꯥꯏꯜ ꯂꯣꯏꯔꯦꯗꯅ꯫ ꯁꯤꯁꯨ ꯂꯣꯏꯔꯦ꯫ ꯑꯁ, ꯌꯥꯝ ꯌꯥꯝꯈ꯭ꯔꯖꯥꯠꯅꯤꯀꯣ ꯃꯣꯏ ꯄ꯭ꯔꯣꯖꯦꯛ ꯋꯥꯔꯛꯁꯦ꯫ ꯁꯨꯃꯥꯏꯅ ꯁꯤꯗ ꯊꯥꯔꯤꯁꯦ꯫ ꯁꯨꯃꯥꯏꯅ ꯃꯥꯒꯤ ꯁꯤꯗ ꯊꯥꯗꯣꯏꯕ꯫ ꯃꯥꯏ ꯐꯦꯃꯤꯂꯤ ꯇ꯭ꯔꯤ ꯍꯥꯏꯔꯅꯤꯀꯣ꯫ ꯑꯗꯨꯒ ꯃꯥꯏ ꯃꯤꯡ ꯁꯥꯏꯠꯇ ꯁꯨꯃꯥꯏꯅ ꯂꯝꯖꯤꯡꯕꯤ, ꯊꯥꯔꯣ, ꯀ꯭ꯂꯥꯁ 1, ꯀ꯭ꯂꯥꯁ 1, ꯁꯦꯛꯁꯟ D ꯍꯥꯏꯅꯀꯣ꯫ ꯂꯣꯏꯔꯕ꯭ꯔꯣ ꯕꯦꯝꯃ ꯀꯂꯔ? ꯂꯣꯏꯔ ꯃꯥꯜꯂꯦ꯫ ꯂꯥꯛꯑꯣ, ꯑꯗꯨꯗꯤ ꯅꯪꯒꯤ ꯅꯦꯝ ꯊꯥꯔꯁꯤ ꯂꯥꯛꯑꯣ꯫ ꯅꯪꯒꯤ ꯅꯦꯝꯒ ꯃꯥꯏ ꯐꯦꯃꯤꯂꯤ ꯇ꯭ꯔꯤꯅ ꯏꯔꯁꯤ꯫ ꯃꯃꯥ ꯍꯥꯏꯔꯒꯦ, ꯁ꯭ꯄꯦꯂꯤꯡ ꯇꯧꯔꯒꯦꯁꯦ꯫ F ꯏꯔꯣ꯫ Family. MY, ꯃꯥꯏ ꯍꯥꯟꯅ ꯏꯔꯣ꯫ MY, my. Family ꯏꯔꯣ꯫ Family. F, F, F. A. A, small letter. A. MI. M. I. I. L. L. Y. Y. Family. Family. Tree. T. T. ꯑꯗꯨꯗ, ꯑꯗꯨꯗ꯫ Tree. T, TR. TR. Double E. Double E. Tree. Tree. ꯂꯝꯖꯤꯡꯕꯤ ꯏꯔꯣ꯫ ꯅꯦꯝꯗꯤ ꯃꯊꯟꯇ ꯏ ꯍꯩꯖꯔꯕꯅꯤꯀꯣ꯫ LA. M. LA M. J. I. N. ꯃꯃꯥ, ꯁꯤ ꯔꯦꯖꯔ ꯇꯧꯅꯤꯡꯉꯤ꯫ ꯌꯥꯔꯦ, ꯑꯗꯨꯝ ꯇꯧꯔꯣ, ꯏꯔꯣ, ꯀꯩꯁꯨ ꯀꯥꯏꯗ꯭ꯔꯦ꯫ N. LAMJIN, ꯀꯩ ꯍꯥꯏꯕ? LAM JI NG. B. ꯈꯣꯡ, ꯈꯣꯡ, ꯄꯦꯄꯔꯗꯣ ꯈꯔ ꯏꯟꯈꯠꯄꯤꯒꯦ꯫ ꯏꯔꯣ, ꯏꯔꯣ, ꯇꯧꯔꯣ꯫ B I. ꯂꯝꯖꯤꯡꯕꯤ꯫ ꯑꯩꯁ, ꯂꯝꯖꯤꯡꯕꯤ ꯏꯕꯗꯤ ꯍꯩꯖꯔꯦ꯫ ꯑꯗꯨꯒ C, C ꯇꯧꯔꯣ, C ꯀꯣ, ꯁꯤꯗ C ꯇꯧ, ꯍꯧꯖꯤꯛꯀꯤ ꯑꯗꯨꯃꯥꯏꯅ꯫ C꯫ C꯫ Dash. Dash. 1꯫ 1. ꯀ꯭ꯂꯥꯁ 1 ꯍꯥꯏꯅꯤꯀꯣ꯫ ꯀ꯭ꯂꯥꯁ꯫ ꯑꯗꯨꯒ ꯁꯦꯛꯁꯟ D꯫ Section D. S꯫ ꯍꯩꯇ꯭ꯔꯦ, ꯂꯥꯜꯂꯦ꯫ S꯫ ꯍꯩꯇꯗꯅ ꯁꯦꯝꯗꯣꯛꯑꯦ꯫ S꯫ Section ꯍꯥꯏꯕꯗꯤ Sꯅ ꯍꯧꯒꯗꯕ꯫ S E꯫ S, the E. S E꯫ Small letter E. D. S E C ꯏꯔꯣ꯫ S E C. Dash. Dash. D꯫ D. Section D ꯍꯥꯏꯔꯤꯅꯤꯀꯣ ꯁꯦ꯫ ꯅꯪꯒꯤ ꯅꯦꯝꯗꯣ, ꯁꯤ ꯅꯪꯒꯤ ꯅꯦꯝꯗꯣ ꯂꯝꯖꯤꯡꯕꯤ ꯀ꯭ꯂꯥꯁ 1 ꯁꯦꯛꯁꯟ D ꯍꯥꯏꯔꯤꯕ꯫ ꯁꯤꯁꯤꯅ ꯃꯥꯏ ꯐꯦꯃꯤꯂꯤ ꯇ꯭ꯔꯤ ꯍꯥꯏꯔꯤꯕ꯫ ꯑꯗꯣ ꯑꯩꯈꯣꯏ ꯐꯦꯃꯤꯂꯤ ꯇ꯭ꯔꯤꯁꯦ ꯁꯨꯃꯥꯏꯅ ꯌꯦꯛꯑꯦ, ꯁꯨꯃꯥꯏꯅ ꯂꯣꯏꯔꯦ꯫ ꯁꯦ ꯄꯥꯏꯔꯣ ꯁꯦ꯫ ꯋꯥꯎ, ꯋꯥꯎ, ꯋꯥꯎ꯫ ꯂꯦꯡꯒꯅꯨ ꯑꯝꯇ, ꯂꯦꯡꯒꯅꯨ꯫ ꯍꯩꯔꯦ, ꯐꯦꯃꯤꯂꯤ꯫ ꯌꯥꯔꯦ, ꯌꯥꯔꯦ, ꯊꯝꯃꯣ, ꯊꯝꯃꯣ꯫ ꯍꯩꯔꯦ ꯌꯥꯝ꯫ ꯑꯗꯨꯅꯤ ꯁꯨꯃꯥꯏꯅ ꯌꯦꯛꯇꯣꯏꯅꯦ꯫ ꯁꯝꯃꯔ ꯚꯦꯀꯦꯁꯟꯒꯤ ꯊꯕꯛꯁꯤ ꯌꯥꯝꯃꯖꯥꯠꯅꯤ꯫ ꯋꯥꯠꯂꯤ꯫ ꯍꯥꯎꯁ ꯑꯃꯨꯛ ꯁꯥꯗꯧꯕ꯫ ꯍꯧꯖꯤꯛꯀꯤ ꯉꯥꯛꯇꯪꯒꯤꯗꯤ ꯁꯤ ꯑꯣꯏꯅ ꯌꯦꯛꯄ ꯂꯣꯏꯁꯤꯜꯂꯦ꯫ ꯉꯥꯛꯇꯪ ꯄꯣꯊꯥꯍꯟꯒꯦ, ꯅꯠꯇ꯭ꯔꯗꯤ ꯋꯥꯔꯦꯕ ꯃꯥꯁꯦ꯫ ꯁꯪꯕꯁꯤꯁꯨ ꯈꯨꯗꯥꯡ ꯆꯣꯛꯊꯔꯛꯄꯗꯣ ꯇꯧꯗ ꯌꯥꯗꯕꯅꯤꯅ ꯑꯉꯥꯡꯅꯤꯅ꯫ ꯑꯗꯨ ꯃꯇꯦꯡꯗ ꯃꯔꯛ ꯃꯔꯛꯇ ꯑꯩꯈꯣꯏꯅ ꯑꯃꯨꯛ ꯈꯔ ꯈꯔ ꯄꯥꯡꯁꯤꯟꯕꯤꯕ꯫ ꯄꯨꯔꯥ ꯍꯦꯛꯇ ꯑꯣꯟꯁꯤꯜꯂ ꯇꯧꯕꯁꯨ ꯌꯥꯗꯦꯕꯀꯣ꯫ ꯇꯧꯔꯤꯁꯦ ꯆꯥꯏ ꯃꯌꯥꯝ ꯃꯁꯤꯗꯩꯁꯤꯗ ꯍꯥꯞꯀꯗꯕ ꯀꯂꯔꯗꯒꯤ ꯀꯔꯤꯗꯒꯤ ꯑꯋꯥꯠꯄ ꯑꯝꯇ ꯂꯩꯍꯟ ꯌꯥꯄꯣꯟꯇꯦ꯫ ꯇꯧꯔꯤ ꯃꯌꯥꯝꯁꯦ, ꯆꯈꯥꯏꯔꯤ ꯃꯌꯥꯝꯁꯦ ꯃꯥꯒꯤ ꯇꯥꯛꯅꯕ ꯍꯣꯠꯅꯕꯁꯤꯗ ꯋꯥꯔꯕꯅꯤꯅ ꯃꯥꯁꯦ ꯄꯣꯊꯥ ꯄꯣꯊꯥ ꯁꯪ ꯂꯩꯔꯦ ꯍꯥꯏꯕ꯫ ꯁ꯭ꯀꯨꯜꯒꯤ ꯄ꯭ꯔꯣꯖꯦꯛꯁꯦ, ꯄ꯭ꯔꯣꯖꯦꯛ ꯋꯥꯔꯛꯁꯦ ꯌꯥꯝ ꯌꯥꯝꯕꯒꯤꯀꯣ꯫ ꯆꯥꯁꯦ꯫ ꯉꯔꯥꯡꯅ ꯐꯦꯃꯤꯂꯤ ꯇ꯭ꯔꯤ ꯌꯦꯛꯄ ꯂꯣꯏꯔꯦ꯫ ꯍꯧꯖꯤꯛꯅ ꯔꯦꯛꯇꯦꯡꯒꯜꯅ, ꯔꯦꯛꯇꯦꯡꯒꯜ, ꯁꯔꯀꯜ, ꯁ꯭ꯀ꯭ꯋꯦꯔ ꯁꯤꯅ ꯁꯦꯝꯃꯒ ꯅꯞꯄꯒ ꯀꯩꯅꯣꯝꯃ ꯁꯦꯝꯃꯛꯑꯣ ꯍꯥꯏꯕ꯫ ꯑꯗꯨꯁꯨ ꯇ꯭ꯔꯤ ꯑꯃ ꯑꯣꯏꯅꯀꯣ ꯁꯦꯝꯃꯒ ꯇꯧꯔꯣ ꯍꯥꯏꯕꯒꯤ ꯁꯦꯝꯃꯒ ꯋꯥꯔꯦ ꯃꯥꯁꯦ꯫ ꯃꯈꯨꯠꯁꯦ ꯆꯣꯛꯊꯕꯗꯣ ꯑꯉꯥꯡꯅꯤꯅꯀꯣ, ꯀꯂꯔꯤꯡ ꯇꯧꯕꯗ꯫ ꯑꯗꯣ ꯏꯆꯥꯁꯦ ꯃꯈꯨꯠꯇꯤ ꯐꯖꯅ ꯁꯪꯉꯒ ꯇꯧꯕꯗꯤ ꯐꯖꯅ ꯆꯨꯝꯗꯤ ꯆꯨꯝꯃꯦ꯫ ꯍꯦꯟꯇꯣꯛꯍꯟꯒꯅꯨ, ꯍꯣꯏ, ꯍꯣꯏ, ꯍꯣꯏ꯫ It's okay, it's okay. ꯃꯄꯥꯁꯨ ꯊꯕꯛꯁꯨ ꯀꯟꯅ ꯆꯤꯟꯕ, ꯑꯣꯐꯤꯁꯀꯤ ꯊꯕꯛꯁꯨ ꯑꯗꯨꯝ ꯂꯥꯛꯄ꯫ ꯑꯗꯣ ꯃꯌꯥꯝ, ꯑꯩꯁꯦ ꯃꯌꯥꯝꯅ ꯁꯨꯃꯥꯏꯅ ꯆꯥꯈꯤꯕ ꯈꯣꯠꯈꯤꯕ ꯑꯔꯦꯝꯕꯁꯦ ꯍꯥꯞꯅꯧꯑꯣꯅ ꯍꯥꯞꯄꯒꯗꯤ ꯄꯣꯠ ꯆꯩꯁꯤꯡ ꯊꯥꯕꯁꯦ ꯐꯒꯠꯂꯛꯑꯦꯅ ꯍꯥꯏꯕꯗꯨꯗ, ꯁꯤꯗꯤ ꯆꯥꯈꯤꯕ ꯑꯔꯦꯝꯕꯗꯤ ꯅꯠꯇꯕ, ꯇꯔꯕꯨꯖꯁꯦ ꯃꯅꯨꯡꯗ ꯕꯣꯠ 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 ꯂꯥꯎꯔ ꯐꯠꯇꯅ ꯂꯩꯔꯝꯃꯦ꯫ ꯑꯗꯩ ꯃꯁꯤꯗꯤ ꯁꯦꯝꯗꯣꯛꯑꯒ ꯑꯣꯏꯅ ꯊꯥꯗꯣꯛꯑꯒ ꯍꯥꯞꯆꯤꯜꯂꯒꯦꯅ ꯈꯜꯂꯕ꯫ ꯑꯗꯣ ꯅꯣꯡꯁꯨ ꯌꯥꯝ ꯆꯨꯏꯌꯦ ꯉꯁꯤꯗꯤꯀꯣ꯫ ꯑꯩꯈꯣꯏ ꯁꯤ ꯐꯖꯅ ꯅꯣꯡ ꯆꯨ ꯂꯩꯔꯝꯃꯦ꯫ ꯇꯨ, ꯍꯩꯊꯔꯦ ꯅꯣꯡꯁꯦ ꯄꯨꯡꯃꯪ ꯃꯪꯉ ꯒꯨꯗꯨ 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 ꯈꯣꯡꯉꯒ꯫ ꯑꯗꯣ ꯌꯥꯝ ꯅꯨꯡꯉꯥꯏꯕꯗꯣ ꯋꯥꯈꯜꯁꯦꯀꯣ ꯅꯣꯡ ꯆꯨꯔꯛꯄꯁꯤꯗ꯫ ꯑꯩꯅ ꯊꯥꯔꯤꯕ ꯈꯔꯁꯤ ꯅꯨꯡꯉꯥꯏꯕꯗꯣ, ꯃꯣꯏꯁꯨ ꯁꯪꯇ꯭ꯔꯤꯛ ꯁꯪꯇ꯭ꯔꯤꯛ ꯁꯪꯉꯒꯀꯣ, ꯅꯥꯔꯒꯁꯦ ꯏꯁꯤꯡꯒꯁꯦ ꯇꯣꯡꯉ ꯇꯣꯡꯉꯒꯅꯦ ꯐꯖꯅ ꯂꯩꯔꯝꯃꯤꯁꯦ ꯃꯣꯏꯁꯦ꯫ ꯇꯨ꯫ ꯌꯦꯟꯗꯦꯝꯒꯁꯦ ꯌꯦꯡꯉꯨ, ꯑꯩꯅ ꯈꯔ ꯍꯣꯟꯗꯣꯛ ꯍꯣꯟꯖꯤꯟ ꯑꯃꯨꯛ ꯁꯦꯝꯗꯣꯛ ꯁꯦꯝꯖꯤꯟ ꯑꯃꯨꯛ ꯇꯧꯕꯤꯕ꯫ ꯁꯤꯗꯅ ꯁꯤꯒꯤ ꯃꯅꯤ ꯆꯥꯟꯗꯅꯤꯁꯦ ꯃꯈꯥꯗ ꯑꯃꯨꯛ ꯂꯩꯍꯟꯕ, ꯑꯗꯩ ꯌꯦꯟꯗꯦꯝꯅ ꯁꯣꯝꯗ ꯑꯃꯨꯛ ꯂꯩꯍꯟꯕ, ꯁꯨꯝ ꯇꯧꯔꯒ ꯌꯦꯡꯒꯦꯅꯀꯣ꯫ ꯑꯗꯒꯤ ꯃꯌꯥꯡꯇꯣꯟ ꯑꯃꯈꯛꯇꯤ ꯍꯤꯡꯉꯦ, ꯑꯗꯨ ꯃꯌꯥꯡꯇꯣꯟ ꯑꯃꯈꯛꯁꯤꯗꯤ ꯌꯦꯡꯉꯨ ꯇꯨ꯫ ꯌꯥꯝ ꯐꯖꯅ ꯇꯀꯠ ꯇꯀꯠ ꯇꯦꯛꯑꯒ ꯅꯣꯡ ꯆꯨꯕꯁꯤꯗ ꯍꯔꯥꯎꯔꯦ, ꯂꯩꯁꯦ ꯍꯔꯥꯎꯔꯦ, ꯌꯥꯝ ꯍꯔꯥꯎꯔꯦ꯫ ꯑꯗꯒꯤ ꯁꯤꯒꯤ ꯂꯩꯁꯤꯁꯨ ꯍꯔꯥꯎꯔꯦ꯫ ꯑꯗꯒꯤ ꯑꯩꯒꯤ ꯃꯣꯔꯣꯛ ꯀꯗꯥꯏ? ꯑꯩꯒꯤ ꯃꯣꯔꯣꯛꯁꯤꯁꯨ ꯍꯔꯥꯎꯔꯦ꯫ ꯍꯥꯏꯗꯤ ꯑꯄꯔꯥꯖꯤꯇꯥ ꯑꯃꯈꯛꯁꯨ ꯊꯥꯕꯅꯦ, ꯑꯗꯨ ꯃꯥꯁꯨ ꯃꯔꯤ ꯀꯟꯅ ꯆꯠꯂꯛꯏꯌꯦ꯫ ꯑꯗꯨ ꯍꯔꯥꯎꯔꯦ, ꯍꯔꯥꯎꯔꯦ, ꯌꯥꯝ ꯍꯔꯥꯎꯔꯦ, ꯅꯨꯡꯉꯥꯏꯔꯦ ꯅꯣꯡ ꯆꯨꯕꯁꯤꯗ꯫ ꯑꯗ ꯑꯩꯅ ꯍꯩꯅꯧ ꯁꯨꯃꯥꯏꯅ ꯃꯈꯥꯗꯗꯤ ꯑꯩꯁꯦ ꯍꯥꯞꯆꯤꯟꯒꯦ ꯇꯧꯕꯅꯦ, ꯁꯪꯗ ꯂꯩꯔꯕ꯫ ꯑꯗꯩ ꯍꯩꯅꯧꯁꯦ ꯁꯨꯃꯥꯏꯅ ꯍꯥꯞꯆꯤꯜꯂꯣꯅ ꯍꯥꯏꯕꯒꯤ ꯁꯨꯃꯥꯏꯅ ꯍꯥꯞꯆꯤꯜꯂꯤ, ꯃꯀꯨ ꯃꯔꯥꯡꯁꯦ ꯍꯤꯡꯕ꯭ꯔꯥ ꯌꯦꯡꯉꯒꯦꯅꯀꯣ꯫ ꯑꯗꯩ ꯅꯄꯥꯛꯄꯤꯁꯦ ꯅꯍꯥꯟ ꯃꯔꯥ ꯌꯥꯎꯔꯝꯗꯅ ꯃꯔꯥꯗꯣ ꯊꯥꯖꯤꯜꯂ ꯁꯨꯃꯥꯏꯅ ꯍꯧꯗꯤ ꯍꯧꯔꯤ ꯍꯧꯖꯤꯛ ꯐꯥꯎꯒꯤꯗꯤꯀꯣ꯫ ꯅꯣꯡꯁꯨ ꯆꯨꯔꯝꯅꯤꯅ ꯅꯨꯡꯉꯥꯏꯔꯦ꯫ ꯄ꯭ꯔꯦꯛ, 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 ꯍꯦꯛꯇ ꯂꯦꯞꯇ꯭ꯔꯦ ꯆꯨꯔꯤꯁꯦ꯫ ꯊꯥꯗꯔꯛꯏꯕ ꯃꯌꯥꯝꯁꯤꯅ ꯀꯔꯤꯅꯣ? ꯒ꯭ꯌꯥꯟ ꯇꯥꯗꯦ꯫ ꯃꯤꯁꯤꯡꯁꯦ ꯒ꯭ꯌꯥꯟ ꯇꯥꯗ꯭ꯔꯗꯤ ꯎꯄꯥꯏ ꯂꯩꯇꯦ ꯑꯗꯨꯅꯤ꯫ ꯁꯤꯗꯩꯁꯤꯗ ꯀꯝꯃꯨꯅꯤꯇꯤ ꯍꯣꯜꯅꯦꯕꯀꯣ, ꯑꯗꯩꯗ ꯄꯪꯊꯥꯗ ꯊꯥꯗꯩ꯫ ꯇꯁꯦꯡꯅ ꯑꯩꯈꯣꯏꯗꯤ ꯌꯥꯎꯗꯦꯀꯣ ꯁꯨꯃꯥꯏꯅ ꯇꯧꯕꯁꯦ ꯄꯥꯝꯖꯗꯕꯒꯤ꯫ ꯑꯗ ꯁꯨꯃꯥꯏꯅ ꯄꯪꯊꯥ ꯊꯥꯖꯩ ꯇꯧꯔꯤꯁꯦ꯫ ꯑꯗꯨꯒ ꯑꯩꯁꯤ ꯌꯦꯡꯉꯨ, ꯁ꯭ꯅꯦꯛ ꯄ꯭ꯂꯥꯟ ꯂꯩꯔꯦ꯫ ꯁ꯭ꯅꯦꯛ ꯄ꯭ꯂꯥꯟꯁꯦ ꯁꯤꯗꯩ ꯑꯃꯒ ꯁꯤꯗꯩ ꯑꯃꯒ ꯂꯣꯡꯊꯣꯛꯑꯦ꯫ ꯑꯗꯨꯝ ꯅꯣꯡ ꯈꯔ ꯆꯨꯕꯁꯤꯗ ꯃꯣꯏꯁꯦ ꯂꯣꯏꯅ ꯅꯨꯡꯉꯥꯏꯖꯔꯦ ꯍꯥꯏꯇꯥꯔꯦ꯫ ꯁꯪꯂꯤ ꯁꯪꯂꯤ ꯇꯒꯠ ꯇꯒꯠ ꯂꯣꯏ ꯇꯦꯛꯑꯦ ꯇꯨ꯫ ꯇꯨꯜꯁꯤꯒꯁꯦ ꯇꯣꯛꯑꯦ ꯇꯨ, ꯃꯥꯄꯟ ꯁꯥꯠꯄꯤ, ꯑꯗꯒꯤ ꯁꯤ ꯃꯥꯄꯟ ꯁꯥꯠꯄꯤꯁꯤꯁꯨꯀꯣ, ꯑꯗꯒꯤ ꯆꯦꯔꯩꯁꯦ ꯀꯩꯅꯣꯅꯦ, ꯑꯉꯥꯡꯕꯅꯦ, ꯁꯥꯠ ꯂꯣꯏꯈ꯭ꯔꯦ, ꯑꯃꯨꯛ ꯁꯥꯠꯂꯛꯀꯗꯣꯏꯔꯥꯗꯤ ꯈꯪꯗꯦ, ꯃꯅꯥ ꯃꯌꯥꯝ ꯂꯥꯛꯑꯦ꯫ ꯑꯗꯒꯤ ꯁꯤꯅ ꯃꯅꯤ ꯄ꯭ꯂꯥꯟ ꯃꯌꯥꯝ ꯂꯩꯔꯦ꯫ ꯂꯩꯔꯦ ꯇꯨ, ꯂꯩꯔꯦ ꯇꯨ, ꯃꯌꯥꯝ ꯂꯩꯔꯦ꯫ ꯑꯗꯩ ꯑꯩꯒꯤ ꯑꯥꯗ ꯂꯩ, ꯌꯥꯝ ꯅꯨꯡꯁꯤꯕ ꯂꯩ ꯑꯃꯁꯨ ꯁꯥꯠꯂ ꯂꯩꯔꯤꯌꯦ꯫ ꯇꯈꯦꯜ ꯂꯩꯁꯨ ꯊꯥꯖꯜꯂꯦ, ꯂꯣꯏꯅ ꯊꯥꯖꯜꯂꯦ, ꯂꯣꯏꯅ ꯑꯔꯩ ꯑꯔꯩꯕ꯫ ꯁꯤꯁꯨ ꯁꯨꯡꯂꯦꯞ ꯍꯦꯛ ꯂꯦꯞꯇꯦ, ꯁꯥꯠꯂꯤꯁꯦ ꯐꯖꯗ꯭ꯔꯣ ꯁꯦ? ꯑꯩꯗꯤ ꯉꯥꯎꯖꯔꯕꯅꯤ꯫ ꯑꯗꯩ ꯁꯤ ꯃꯣꯔꯣꯛꯁꯤꯁꯨ ꯑꯃꯨꯛ ꯇꯨ, ꯃꯣꯔꯣꯛꯁꯤꯁꯨꯅꯦ ꯑꯩꯉꯣꯟꯗꯒꯤ ꯍꯦꯜꯂꯦ ꯋꯥꯡꯉꯤꯕ, ꯈꯨꯋꯥꯡ ꯑꯃ ꯇꯧꯔꯦ꯫ ꯁꯦ ꯂꯦꯞꯇꯔꯦ, ꯁꯤꯁꯨ ꯋꯥꯡꯉꯤꯕ꯫ ꯃꯄꯥꯟ ꯂꯥꯛꯇꯣꯔꯦ ꯇꯨ, ꯃꯌꯥꯝ ꯃꯄꯥꯟ ꯂꯥꯛꯇꯣꯔꯦ ꯇꯨ꯫ ꯃꯇꯣꯟ ꯃꯆꯥ ꯑꯉꯧꯕ ꯎꯔꯤꯁꯦ ꯃꯄꯥꯟ ꯂꯥꯛꯇꯣꯔꯕꯅꯦ꯫ ꯃꯣꯔꯣꯛ ꯃꯄꯥꯟ ꯂꯥꯛꯇꯣꯔꯦ ꯂꯩꯀꯥꯏ ꯂꯩꯀꯥꯏ꯫ ꯃꯣꯔꯣꯛ ꯃꯄꯥꯟ ꯂꯥꯛꯇꯣꯔꯦ, ꯑꯩꯗꯤ ꯍꯔꯥꯎꯕ ꯂꯣꯏꯔꯦ꯫ ꯃꯄꯥꯟ ꯂꯥꯛꯇꯣꯔꯦ꯫ ꯌꯦꯡꯉꯨ ꯇꯨ ꯁꯤꯗꯁꯨ ꯃꯣꯔꯣꯛ ꯃꯄꯥꯟ ꯂꯥꯛꯇꯣꯔꯦ꯫ ꯃꯥ, ꯌꯥꯝ ꯍꯔꯥꯎꯋꯦ꯫ ꯅꯣꯡ ꯈꯔ ꯆꯨꯕꯁꯤꯔ ꯀꯩꯅꯣ? ꯉꯁꯤꯗꯤ ꯃꯣꯔꯣꯛ ꯃꯄꯥꯟ ꯎꯏꯌꯦ꯫ ꯃꯥ, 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 ꯃꯥ꯫ ꯉꯁꯤꯗꯤ ꯃꯣꯔꯣꯛ ꯃꯄꯥꯟ ꯎꯏꯌꯦ ꯇꯨ꯫ ꯌꯥꯝ ꯍꯔꯥꯎꯋꯦ꯫ ꯑꯁ, ꯁꯤꯗꯁꯨ ꯂꯩ ꯃꯆꯥ ꯑꯃ ꯁꯥꯠꯂꯤ ꯇꯨ꯫ ꯅꯨꯡꯁꯤꯕꯅ ꯂꯣꯏꯔꯦ ꯑꯩꯗꯤ꯫ ꯑꯩꯒꯤ ꯒꯥꯔꯗꯦꯟꯁꯦ ꯅꯨꯡꯁꯤꯕꯅ ꯂꯣꯏꯔꯦ꯫ ꯑꯩꯒꯤ ꯑꯋꯥ ꯄꯣꯊꯥꯕ ꯑꯣꯏꯍꯜꯂꯦ ꯃꯥꯅ꯫ ꯂꯩꯁꯤꯅ ꯃꯈꯜ ꯃꯈꯜꯒꯤ ꯊꯥꯕꯅꯤꯅ ꯃꯈꯜ ꯃꯈꯜꯒꯤ ꯁꯥꯠꯂꯛꯑꯦ ꯅꯣꯡꯃꯒꯤ ꯅꯣꯡꯃꯒꯤ꯫ ꯂꯦꯞꯇꯔꯦꯍꯦ, ꯂꯦꯞꯇꯔꯦ꯫ ꯅꯣꯡꯁꯦ ꯆꯨꯔꯦꯍꯦ, ꯆꯨꯔꯦꯍꯦ꯫ ꯈꯨꯅꯨꯡꯉꯥꯏꯗꯣ, ꯅꯣꯡ ꯆꯨꯕꯒꯤ ꯈꯨꯅꯨꯡꯉꯥꯏꯗꯣ꯫ ꯑꯩꯗꯤ ꯁꯤꯒꯤ ꯑꯄꯔꯥꯖꯤꯇꯥꯁꯦ ꯈꯔ ꯀꯨꯏꯔꯕ ꯑꯄꯔꯥꯖꯤꯇꯥꯅꯤ꯫ ꯑꯗꯨ ꯃꯥꯁꯦ ꯃꯅꯥꯁꯦ ꯐꯖꯅ ꯆꯣꯡ, ꯃꯔꯤꯁꯤ ꯃꯔꯤ ꯄꯪꯆꯠꯇ ꯆꯠꯂꯤ ꯁꯤ ꯑꯄꯔꯥꯖꯤꯇꯥꯁꯤꯅ꯫ ꯁꯤꯗ ꯊꯥꯕꯅꯦꯕ, ꯁꯤꯗꯩꯁꯤꯗ ꯂꯩ꯫ ꯁꯤ ꯃꯔꯤꯅꯤ ꯁꯦꯝꯕꯤꯕ ꯑꯩꯅ꯫ ꯁꯦꯝꯕꯤꯕꯗꯩ ꯃꯥꯁꯦ ꯃꯔꯤ ꯃꯔꯤ ꯃꯔꯤꯁꯦ ꯀꯥꯈꯠꯂ ꯐꯖꯅ ꯂꯩꯔꯦ꯫ ꯃꯝꯃꯦ ꯃꯥꯏꯀꯩꯁꯦ꯫ ꯁꯤꯅꯤ ꯅꯨꯡꯉꯥꯏꯔꯦꯗ꯫ ꯑꯩ ꯅꯨꯡꯉꯥꯏꯔꯦ, ꯍꯔꯥꯎꯖꯔꯦ ꯅꯣꯡ ꯆꯨꯕꯁꯤꯗ꯫ ꯍꯔꯥꯎꯔꯦ ꯍꯥꯏꯇꯥꯔꯦ, ꯂꯩꯀꯥꯏ ꯂꯩꯀꯥꯏ꯫ ꯃꯣꯏ ꯃꯅꯨꯡꯗ ꯂꯩꯕ ꯊꯕꯛꯁꯤꯗꯤ ꯑꯩꯈꯣꯏꯅ ꯎꯗꯦꯗꯅꯀꯣ, ꯑꯗꯨꯅ ꯃꯅꯨꯡꯗ ꯍꯣꯞ ꯍꯣꯞ ꯂꯥꯎ ꯂꯩꯔꯝꯃꯦ꯫ ꯑꯗꯣ ꯁꯤꯁꯦ ꯀꯛꯊꯠꯂꯒ ꯍꯥꯞꯆꯤꯟꯕꯤꯔꯒꯦ ꯇꯧꯕꯅꯤ, ꯍꯥꯔ ꯑꯣꯏ ꯍꯥꯏꯕꯗꯨꯗꯀꯣ꯫ ꯑꯩ ꯇꯧꯔꯝꯗꯕꯅꯦ, ꯍꯥꯏ ꯇꯤꯟ ꯀꯥꯡ ꯌꯥꯝ ꯆꯪ, ꯇꯤꯟ ꯀꯥꯡ ꯌꯥꯝ ꯂꯩꯒꯜꯂꯦꯕꯀꯣ ꯃꯣꯏꯁꯦ꯫ ꯑꯗꯩ ꯍꯥꯎꯕꯅꯤꯅ, ꯑꯊꯨꯝꯕꯅꯤꯅ, ꯑꯗ ꯑꯩꯅ ꯇꯧꯔꯝꯗꯕꯅꯦ꯫ ꯑꯗꯣ ꯇꯧꯔꯒꯦ, ꯌꯦꯡꯉꯒꯦ, ꯐꯔꯗꯤ, ꯐꯕꯨ ꯐꯔꯗꯤꯅꯀꯣ ꯍꯧꯔꯒꯦ꯫ ꯁꯨꯃꯥꯏꯅ ꯈꯔ ꯁꯣꯏꯗꯠꯂꯦ꯫ ꯁꯨꯃꯥꯏꯅ ꯈꯔ ꯁꯣꯏꯗꯠꯄ ꯈꯔꯁꯦ ꯈꯔ ꯈꯔ ꯍꯥꯞꯆꯤꯜꯂꯒꯦ꯫ ꯌꯥꯝꯅꯗꯤ ꯀꯩꯅꯣ ꯇꯧꯗꯦ, ꯆꯜꯂꯔꯣꯏꯗꯕꯀꯣ, ꯈꯖꯤꯛ ꯈꯖꯤꯛ ꯄꯠꯊꯔ ꯄꯠꯊꯔꯒ ꯇꯧꯔꯒꯦꯅ꯫ ꯑꯗꯣ ꯃꯌꯥꯝ, ꯑꯩꯗꯤ ꯁꯨꯃꯥꯏꯅ ꯍꯥꯞꯄꯦ꯫ ꯀꯣꯟꯅ ꯃꯈꯣꯏ ꯃꯈꯣꯡ ꯁꯨꯝꯃꯀꯥꯟꯗ ꯃꯈꯥ ꯆꯪꯍꯟꯈ꯭ꯔꯒꯦꯕꯀꯣ꯫ ꯍꯧꯖꯤꯛꯀꯤ ꯑꯣꯏꯅꯗꯤ ꯁꯨꯃꯥꯏꯅ ꯈꯔ ꯊꯨꯅ ꯑꯗꯨꯝ ꯍꯥꯞꯆꯤꯜꯂꯒ ꯊꯝꯃꯝꯃꯦ꯫ ꯊꯕꯛꯁꯨ ꯌꯥꯝ ꯆꯤꯜꯂꯦ ꯍꯥꯏꯇꯥꯔꯦ, ꯏꯆꯥꯅꯨꯄꯤꯒꯤ ꯁ꯭ꯀꯨꯜꯒꯤ ꯊꯕꯛꯁꯦ ꯂꯩꯕꯅꯤꯅ꯫ ꯑꯗꯣ ꯁꯨꯃꯥꯏꯅ ꯈꯔ ꯈꯔ ꯂꯣꯏ ꯍꯥꯞꯆꯤꯜꯂꯝꯃꯦ꯫ ꯑꯗꯣ ꯍꯣꯔꯦꯟ ꯀꯣꯟꯅ ꯃꯈꯣꯡ ꯁꯣꯝꯃꯒ ꯂꯩꯕꯥꯛ ꯃꯅꯨꯡ ꯆꯪꯍꯟꯈ꯭ꯔꯒꯦ꯫ ꯍꯧꯖꯤꯛꯁꯨ ꯅꯣꯡꯁꯨ ꯆꯨꯔꯤꯕꯀꯣ꯫ ꯁꯨꯃꯥꯏꯅ ꯈꯔ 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 ꯂꯣꯏꯅ ꯍꯥꯞꯄꯝꯃꯦ꯫ ꯑꯔꯩꯕ ꯈꯔꯀꯣ, ꯑꯆꯟꯕ ꯈꯔ, ꯀꯩꯅꯣ ꯈꯔ ꯍꯥꯞꯄꯦ꯫ ꯌꯥꯝ ꯐꯍꯟꯅꯤꯡꯕꯒꯤꯀꯣ꯫ ꯌꯦꯡꯉꯒꯦ꯫ ꯃꯈꯥꯗ ꯑꯃꯨꯛ ꯁꯣꯝꯃꯒ ꯑꯃꯨꯛ ꯍꯥꯞꯆꯤꯜꯂꯒꯦ꯫ ꯅꯣꯡ ꯆꯨꯔꯃꯤꯅ ꯃꯣꯏꯁꯨ ꯂꯣꯏ ꯅꯨꯡꯉꯥꯏꯔꯦ꯫ ꯀꯗꯥꯏꯅꯣ? ꯑꯣ, ꯁꯦꯝꯕ ꯍꯧꯔꯛꯑꯕꯣ? ꯑꯣ, ꯃꯥ ꯀꯂꯔ ꯂꯣꯏꯔꯕꯣ? ꯑꯣ, ꯍꯣꯏ, ꯍꯣꯏ, ꯍꯣꯏ꯫ ꯇꯧꯔꯁꯤ, ꯃꯃꯥ ꯑꯃꯨꯛ꯫ ꯋꯥꯔꯦ ꯃꯥꯁꯦ ꯐꯝꯕꯗ ꯁꯨꯝ꯫ ꯊꯕꯛꯁꯦ ꯁ꯭ꯀꯨꯜ ꯀꯥꯗ꯭ꯔꯣꯃꯤꯅ ꯃꯃꯥ ꯋꯥꯔꯦ ꯊꯕꯛꯁꯦ, ꯃꯥꯒꯤ ꯃꯇꯦꯡꯗ ꯑꯩꯈꯣꯏꯅ ꯄꯥꯡꯗ꯭ꯔꯗꯤꯅ꯫ ꯃꯊꯟꯇꯗꯤ ꯑꯝꯇ ꯍꯩꯇ꯭ꯔꯤꯗꯣ꯫ ꯀ꯭ꯂꯥꯁ 1 ꯀꯥꯔꯕꯅꯤꯅ ꯍꯦꯛꯇ ꯂꯣꯏ ꯍꯩꯒꯗꯕ ꯅꯠꯇꯦꯀꯣ ꯃꯌꯥꯝ꯫ ꯂꯣꯏꯅ ꯇꯥꯛꯄꯤꯕ ꯇꯝꯕꯤꯕ ꯑꯃ ꯆꯪꯉꯤ꯫ ꯅꯔꯁꯔꯤ, KG ꯂꯣꯏꯔꯒ ꯀꯥꯈꯠꯂꯛꯄꯗ ꯉꯥꯏꯔꯤꯕꯅꯤ꯫ ꯑꯗꯩ ꯁꯝꯃꯔ ꯚꯦꯀꯦꯁꯟ ꯑꯃꯨꯛ ꯄꯤꯁꯜꯂꯦꯗꯣ꯫ ꯑꯗꯨꯅ ꯑꯉꯥꯡꯗꯤ ꯍꯩꯖꯗ꯭ꯔꯤꯕꯅꯤꯅ ꯑꯩꯈꯣꯏꯅ ꯃꯇꯦꯡ ꯍꯥꯏꯕ ꯑꯃ ꯆꯪꯉꯤ꯫ ꯍꯧꯖꯤꯛꯀꯥꯟꯗꯤ ꯌꯥꯝ ꯆꯥꯎꯈꯠꯂꯦꯗ꯫ ꯑꯩꯈꯣꯏ ꯌꯨꯇꯨꯕꯁꯤꯗ ꯂꯣꯏꯅꯃꯛ ꯌꯥꯎꯔ ꯄꯤꯊꯣꯛꯇꯅ ꯂꯩꯔꯦ꯫ ꯀꯃꯥꯏꯅ ꯇꯧꯒꯅꯤ, ꯀꯃꯥꯏꯅ ꯇꯧꯔꯣꯏꯗꯣ ꯑꯩꯈꯣꯏ ꯁꯤꯗ ꯌꯦꯡꯉꯀꯥꯟꯗ ꯁꯨꯃꯥꯏꯅ ꯁꯦꯝꯃꯣꯅ ꯃꯣꯏꯅꯁꯨ ꯁꯖꯦꯁꯟ ꯇꯧꯋꯦꯕ ꯑꯩꯈꯣꯏꯗ꯫ ꯁꯦꯝꯃꯤ꯫ ꯇꯧꯔꯤꯁꯤ ꯌꯦꯡꯉꯨ꯫